ꯉꯔꯥꯡ ꯇꯣꯉꯥꯟ ꯇꯣꯉꯥꯟꯕ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡꯗ ꯆꯨꯔꯆꯥꯟꯄꯨꯔ ꯑꯃꯗꯤ ꯀꯥꯡꯄꯣꯛꯄꯤ ꯗꯤꯁꯇ꯭ꯔꯤꯛꯇꯒꯤ ꯁ꯭ꯀꯨꯜ 36 CBSEꯗ ꯅꯧꯅ ꯑꯦꯐꯤꯂꯤꯌꯦꯁꯟ ꯇꯧꯔꯦ ꯍꯥꯏꯅ ꯐꯣꯡꯗꯣꯔꯛꯂꯤꯕ ꯑꯗꯨ ꯂꯩꯉꯥꯛꯅ ꯁ꯭ꯀꯨꯜꯁꯤꯡ ꯑꯗꯨ ꯑꯦꯐꯤꯂꯤꯌꯦꯁꯟ ꯇꯧꯅꯕ ꯅꯣ ꯑꯣꯕꯖꯦꯛꯁꯟ ꯁꯔꯇꯤꯐꯤꯀꯦꯠ, NOC, ꯄꯤꯈꯤꯕ ꯑꯃꯠꯇ ꯂꯩꯇꯦ ꯍꯥꯏꯅ ꯁꯦꯡꯗꯣꯔꯛꯂꯤ꯫ ꯍꯤꯔꯝ ꯑꯁꯤꯒꯤ ꯃꯇꯥꯡꯗ ꯃꯅꯤꯄꯨꯔ ꯂꯩꯉꯥꯛꯀꯤ ꯏꯖꯨꯀꯦꯁꯟ Sꯀꯤ ꯖꯣꯏꯟꯠ ꯁꯦꯀ꯭ꯔꯦꯇꯔꯤ ꯑꯟꯖꯂꯤ ꯆꯣꯡꯊꯥꯝꯅ ꯊꯥꯗꯣꯔꯛꯄ ꯆꯦꯔꯣꯜ ꯑꯃꯅ ꯆꯨꯔꯆꯥꯟꯄꯨꯔ ꯗꯤꯁꯇ꯭ꯔꯤꯛꯇꯒꯤ ꯁ꯭ꯀꯨꯜ 20 ꯑꯃꯗꯤ ꯀꯥꯡꯄꯣꯛꯄꯤ ꯗꯤꯁꯇ꯭ꯔꯤꯛꯇꯒꯤ ꯁ꯭ꯀꯨꯜ 16 ꯄꯨꯟꯅ ꯁ꯭ꯀꯨꯜ 36 CBSEꯗ ꯑꯦꯐꯤꯂꯤꯌꯦꯁꯟ ꯇꯧꯔꯦ ꯍꯥꯏꯔꯤꯕ ꯑꯗꯨ ꯁ꯭ꯀꯨꯜ ꯑꯃ CBSEꯗ ꯑꯦꯐꯤꯂꯤꯌꯦꯁꯟ ꯇꯧꯕꯗ ꯂꯩꯉꯥꯛꯀꯤ ꯁ꯭ꯀꯨꯜ ꯗꯤꯄꯥꯔꯠꯃꯦꯟꯠꯇꯒꯤ ꯂꯧꯐꯝ ꯊꯣꯛꯄ NOC ꯑꯃꯠꯇ ꯂꯧꯈꯤꯗꯦ꯫ ꯃꯔꯨꯑꯣꯏꯅ ꯆꯍꯤ ꯑꯁꯤꯒꯤ ꯃꯦ ꯊꯥꯗꯒꯤ ꯍꯥꯏꯔꯤꯕ ꯗꯤꯁꯇ꯭ꯔꯤꯛ ꯑꯅꯤ ꯑꯁꯤꯗ ꯂꯩꯉꯥꯛꯀꯤ ꯃꯥꯏꯀꯩꯗꯒꯤ ꯁ꯭ꯀꯨꯜ ꯑꯃꯠꯇꯗ ꯄꯤꯈꯤꯕ ꯂꯩꯇꯦ ꯍꯥꯏꯔꯤ꯫ ꯄꯟꯕ ꯌꯥꯕꯗꯤ ꯃꯅꯤꯄꯨꯔꯗ ꯂꯩꯕ ꯁ꯭ꯀꯨꯜ ꯑꯃꯅ ꯀꯔꯤꯒꯨꯝꯕ ꯕꯣꯔꯗ ꯑꯃꯠꯇ ꯑꯦꯐꯤꯂꯤꯌꯦꯁꯟ ꯇꯧꯒꯦ ꯍꯥꯏꯔꯕꯗꯤ ꯂꯩꯉꯥꯛꯀꯤ ꯁ꯭ꯀꯨꯜ ꯗꯤꯄꯥꯔꯠꯃꯦꯟꯠꯇꯒꯤ ꯃꯊꯧ ꯇꯥꯕ NOC ꯂꯧꯒꯗꯕꯅꯤ ꯍꯥꯏꯕꯁꯤ ꯂꯩꯉꯥꯛꯀꯤ ꯑꯣꯏꯅ ꯆꯠꯅꯕ ꯀꯥꯡꯂꯣꯟ ꯂꯩꯖꯔꯤꯕꯅꯤ꯫ ꯑꯗꯨꯕꯨ ꯍꯥꯏꯔꯤꯕ ꯆꯠꯅ ꯀꯥꯡꯂꯣꯟ ꯑꯗꯨ ꯍꯥꯏꯔꯤꯕ ꯁ꯭ꯀꯨꯜ 36 ꯑꯁꯤꯅ ꯉꯥꯛꯈꯤꯗꯕ ꯑꯁꯤꯅ ꯃꯈꯣꯏꯒꯤ ꯑꯦꯐꯤꯂꯤꯌꯦꯁꯟ ꯑꯁꯤ ꯆꯠꯅꯒꯗ꯭ꯔꯥ ꯍꯥꯏꯕꯁꯤ ꯉꯔꯥꯡꯗꯒꯤ ꯁꯣꯁꯤꯌꯦꯜ ꯃꯦꯗꯤꯌꯥꯒꯤ ꯄ꯭ꯂꯦꯠꯐꯣꯔꯝꯁꯤꯡꯗ ꯃꯤꯌꯥꯝꯅ ꯑꯆꯧꯕ ꯋꯥꯍꯪ ꯑꯣꯏꯅ ꯍꯪꯅꯗꯨꯅ ꯂꯥꯛꯂꯤꯕꯅꯤ꯫